ꯅꯨꯡꯁꯤꯔꯕ ꯏꯆꯤꯜ ꯏꯅꯥꯎꯁꯤꯡ, ꯉꯁꯤꯗꯤ ꯑꯩꯈꯣꯏ ꯄꯨꯟꯅ ꯑꯦꯇꯤꯀꯥꯐꯀꯤ ꯃꯇꯥꯡꯗ ꯂꯥꯛꯄ ꯍꯗꯤꯁ ꯈꯔ ꯈꯪꯃꯤꯟꯅꯁꯤ꯫ ꯍꯖꯔꯠ ꯑꯕꯨ ꯁꯩꯗ ꯈꯨꯗ꯭ꯔꯤ ꯔꯖꯤꯌꯜꯂꯥꯍꯨ ꯑꯟꯍꯨꯅ ꯍꯥꯏ, ꯍꯨꯖꯨꯔ ꯁꯜꯂꯜꯂꯥꯍꯨ ꯑꯂꯩꯍꯤ ꯋꯁꯜꯂꯝꯅ ꯔꯃꯖꯥꯟ ꯊꯥꯒꯤ ꯑꯍꯥꯟꯕ ꯅꯨꯃꯤꯠ 10ꯅꯤꯒꯤꯗꯃꯛ ꯃꯁꯖꯤꯗꯇ ꯇꯨꯔꯀꯤ ꯗꯝꯕꯨꯔ ꯑꯃ ꯈꯜꯂꯒ ꯑꯦꯇꯤꯀꯥꯐ ꯇꯧꯔꯝꯃꯤ꯫ ꯃꯗꯨꯒꯤ ꯃꯇꯨꯡꯗ ꯃꯌꯥꯏꯒꯤ ꯅꯨꯃꯤꯠ 10ꯅꯤ ꯑꯗꯨ ꯑꯃꯨꯛ ꯁꯥꯡꯊꯅ ꯑꯦꯇꯤꯀꯥꯐ ꯇꯧꯔꯝꯃꯤ꯫ ꯑꯗꯨꯗꯒꯤ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯗꯝꯕꯨꯔꯗꯒꯤ ꯀꯣꯛ ꯊꯤꯟꯗꯣꯛꯂꯒ ꯍꯥꯏꯔꯝꯃꯤ, "ꯇꯁꯦꯡꯅꯃꯛ ꯂꯩꯂꯇꯨꯜ ꯀꯗꯔ ꯊꯤꯅꯕꯒꯤꯗꯃꯛ ꯑꯍꯥꯟꯕꯒꯤ ꯅꯨꯃꯤꯠ 10ꯅꯤ ꯑꯁꯤ ꯑꯦꯇꯤꯀꯥꯐ ꯇꯧꯕꯅꯤ, ꯑꯗꯨꯒ ꯃꯊꯪꯒꯤ ꯅꯨꯃꯤꯠ 10ꯅꯤ ꯑꯗꯨꯁꯨ ꯑꯦꯇꯤꯀꯥꯐ ꯇꯧꯈ꯭ꯔꯦ꯫ ꯑꯗꯨꯕꯨ ꯑꯍꯤꯡ ꯑꯁꯤ ꯑꯔꯣꯏꯕ ꯅꯨꯃꯤꯠ 10ꯅꯤꯗ ꯂꯩ ꯍꯥꯏꯅ ꯈꯪꯍꯟꯕꯤꯔꯝꯂꯦ꯫ ꯃꯔꯝ ꯑꯗꯨꯅ ꯑꯩꯒ ꯑꯦꯇꯤꯀꯥꯐ ꯇꯧꯃꯤꯟꯅꯔꯤꯕ ꯈꯨꯗꯤꯡꯃꯛ ꯃꯈꯥ ꯇꯥꯅ ꯑꯔꯣꯏꯕ ꯅꯨꯃꯤꯠ 10ꯅꯤ ꯑꯁꯤꯁꯨ ꯑꯦꯇꯤꯀꯥꯐ ꯇꯧꯐꯝ ꯊꯣꯛꯏ꯫ ꯑꯍꯤꯡ ꯑꯁꯤ ꯑꯩꯉꯣꯟꯗ ꯈꯪꯍꯟꯕꯤꯔꯝꯂꯕꯅꯤ, ꯑꯗꯨꯕꯨ ꯑꯃꯨꯛ ꯀꯥꯎꯍꯟꯕꯤꯈ꯭ꯔꯦ꯫ ꯇꯁꯦꯡꯅꯃꯛ ꯑꯍꯤꯡ ꯑꯁꯤꯒꯤ ꯑꯌꯨꯛꯇ ꯑꯩ ꯏꯁꯥꯃꯛ ꯂꯩꯈꯣꯝꯗ ꯁꯖꯗꯥ ꯇꯥꯗꯨꯅ ꯂꯩꯔꯝꯕ ꯊꯦꯡꯅꯈꯤ꯫ ꯃꯔꯝ ꯑꯗꯨꯅ ꯂꯩꯂꯇꯨꯜ ꯀꯗꯔ ꯑꯁꯤ ꯔꯃꯖꯥꯟꯒꯤ ꯑꯔꯣꯏꯕ ꯑꯍꯤꯡ 10ꯒꯤ ꯇꯨꯃꯥ ꯁꯨꯗꯕ ꯑꯍꯤꯡꯁꯤꯡꯗ ꯊꯤꯌꯨ꯫" ꯍꯖꯔꯠ ꯑꯕꯨ ꯁꯩꯗ ꯈꯨꯗ꯭ꯔꯤ ꯔꯖꯤꯌꯜꯂꯥꯍꯨ ꯑꯟꯍꯨꯅ ꯍꯥꯏ, ꯅꯨꯃꯤꯠ ꯑꯗꯨ ꯅꯣꯡ ꯆꯨꯈꯤ꯫ ꯈꯨꯔꯃꯥ ꯃꯅꯥꯅ ꯀꯨꯞꯄ ꯑꯣꯏꯕꯅ ꯃꯁꯖꯤꯗ ꯑꯗꯨ ꯅꯣꯡ ꯌꯨꯔꯝꯃꯤ꯫ ꯑꯗꯨꯒ ꯍꯨꯖꯨꯔ ꯁꯜꯂꯜꯂꯥꯍꯨ ꯑꯂꯩꯍꯤ ꯋꯁꯜꯂꯝꯅ ꯂꯩꯈꯣꯝꯗ ꯁꯖꯗꯥ ꯇꯥꯕꯒꯤ ꯈꯨꯗꯝ ꯂꯥꯏꯕꯛꯇ ꯄꯛꯄ ꯑꯗꯨ 21ꯅꯤ ꯁꯨꯕ ꯑꯍꯤꯡꯒꯤ ꯅꯣꯡꯉꯥꯟ ꯊꯣꯔꯛꯄꯗ ꯏꯁꯥꯃꯛꯅ ꯎꯈꯤ꯫ ꯅꯨꯡꯁꯤꯔꯕ ꯏꯆꯤꯜ ꯏꯅꯥꯎꯁꯤꯡ, ꯍꯨꯖꯨꯔ ꯁꯜꯂꯜꯂꯥꯍꯨ ꯑꯂꯩꯍꯤ ꯋꯁꯜꯂꯝꯅ ꯔꯝꯖꯥꯟ ꯊꯥꯗ ꯏꯇꯠ ꯇꯠꯇꯅ ꯑꯦꯇꯤꯀꯥꯐ ꯇꯧꯔꯝꯃꯤ꯫ ꯀꯔꯤꯒꯨꯝꯕꯗ ꯊꯥ ꯃꯄꯨꯝ ꯑꯁꯤꯃ ꯃꯁꯖꯤꯗꯇ ꯑꯦꯇꯤꯀꯥꯐ ꯇꯧꯗꯨꯅ ꯂꯦꯜꯂꯝꯃꯤ꯫ ꯑꯗꯨꯒ ꯄꯨꯟꯁꯤꯒꯤ ꯑꯔꯣꯏꯕ ꯆꯍꯤ ꯑꯗꯨꯗ ꯅꯨꯃꯤꯠ 20ꯅꯤ ꯑꯦꯇꯤꯀꯥꯐ ꯇꯧꯈꯤ꯫ ꯔꯃꯖꯥꯟ ꯊꯥꯒꯤ ꯑꯔꯣꯏꯕ ꯅꯨꯃꯤꯠ 10ꯅꯤ ꯑꯁꯤ ꯑꯌꯥꯝꯕꯅ ꯑꯦꯇꯤꯀꯥꯐꯇ ꯂꯦꯟꯈꯤ꯫ ꯃꯔꯝ ꯑꯗꯨꯅ ꯔꯃꯖꯥꯟꯒꯤ ꯑꯔꯣꯏꯕ ꯅꯨꯃꯤꯠ 10ꯅꯤꯗ ꯑꯦꯇꯤꯀꯥꯐ ꯇꯧꯕ ꯑꯁꯤ ꯁꯨꯟꯅꯠ ꯃꯨꯑꯛꯀꯗꯥꯅꯤ꯫ ꯍꯗꯤꯁ ꯑꯁꯤꯗꯒꯤ ꯈꯪꯕ ꯉꯝꯂꯦ ꯃꯗꯨꯗꯤ ꯑꯦꯇꯤꯀꯥꯐꯀꯤ ꯃꯔꯨ ꯑꯣꯏꯕ ꯄꯥꯟꯗꯝꯗꯤ ꯂꯩꯂꯇꯨꯜ ꯀꯗꯔꯕꯨ ꯊꯤꯕꯅꯤ꯫ ꯇꯁꯦꯡꯅꯃꯛ ꯑꯦꯇꯤꯀꯥꯐ ꯑꯁꯤ ꯂꯩꯂꯇꯨꯜ ꯀꯗꯔ ꯊꯤꯅꯅꯕꯒꯤꯗꯃꯛ ꯈ꯭ꯋꯥꯏꯗꯒꯤ ꯐꯕ ꯑꯃꯜ ꯑꯃꯅꯤ꯫ ꯃꯔꯝꯗꯤ ꯑꯦꯇꯤꯀꯥꯐ ꯇꯧꯔꯤꯕ ꯃꯤꯑꯣꯏ ꯑꯗꯨ ꯇꯨꯝꯂꯕꯁꯨ ꯇꯨꯝꯗ꯭ꯔꯕꯁꯨ ꯃꯇꯝ ꯆꯨꯞꯄ ꯏꯕꯥꯗꯠꯇ ꯆꯜꯍꯟꯕꯤ꯫ ꯃꯈꯥ ꯇꯥꯅ ꯑꯦꯇꯤꯀꯥꯐꯇ ꯂꯩꯔꯤꯉꯩ ꯏꯃꯨꯡꯒꯤ ꯊꯕꯛ ꯏꯟꯈꯥꯡ, ꯆꯠꯊꯣꯛ ꯆꯠꯁꯤꯟ ꯑꯃꯠꯇ ꯂꯩꯇ꯭ꯔꯦ꯫ ꯃꯔꯝ ꯑꯗꯨꯅ ꯃꯇꯝ ꯆꯨꯞꯄ ꯑꯜꯂꯥꯍꯒꯤ ꯖꯤꯀꯔ ꯑꯃꯗꯤ ꯏꯕꯥꯗꯠꯇ ꯂꯦꯟꯕ ꯉꯝꯃꯤ꯫ ꯃꯔꯝ ꯑꯁꯤꯅ ꯂꯩꯂꯇꯨꯜ ꯀꯗꯔ ꯐꯪꯅꯤꯡꯕꯁꯤꯡꯒꯤꯗꯃꯛꯇꯤ ꯑꯦꯇꯤꯀꯥꯐ ꯇꯧꯕ ꯑꯁꯤꯅ ꯈ꯭ꯋꯥꯏꯗꯒꯤ ꯐꯕ ꯃꯑꯣꯡꯅꯤ꯫ ꯍꯨꯖꯨꯔ ꯁꯜꯂꯜꯂꯥꯍꯨ ꯑꯂꯩꯍꯤ ꯋꯁꯜꯂꯝꯅ ꯔꯝꯖꯥꯟ ꯃꯨꯕꯥꯔꯛꯀꯤ ꯊꯥ ꯆꯨꯞꯄ ꯌꯥꯝꯅ ꯍꯦꯟꯗꯣꯛ ꯊꯣꯏꯗꯣꯛꯅ ꯑꯜꯂꯥꯍꯒꯤ ꯏꯕꯥꯗꯠ ꯇꯧꯔꯝꯃꯤ꯫ ꯑꯗꯨꯒ ꯑꯔꯣꯏꯕ ꯅꯨꯃꯤꯠ 10ꯅꯤ ꯑꯁꯤꯗꯗꯤ ꯉꯝꯈꯩ ꯂꯩꯇꯅ ꯏꯕꯥꯗꯠ ꯇꯧꯔꯝꯃꯤ꯫ ꯑꯍꯤꯡ ꯆꯨꯞꯄ ꯃꯁꯥꯁꯨ ꯇꯨꯝꯗꯦ, ꯑꯗꯨꯒ ꯏꯃꯨꯡ ꯃꯅꯨꯡꯒꯤ ꯃꯤꯁꯤꯡꯕꯨꯁꯨ ꯍꯧꯗꯣꯛꯄꯤꯔꯝꯃꯤ꯫ ꯍꯖꯔꯠ ꯑꯥꯏꯁꯥ ꯁꯤꯗꯤꯀꯥ ꯔꯖꯤꯜꯂꯥꯍꯨ ꯑꯟꯍꯥꯅ ꯍꯗꯤꯁ ꯑꯃ ꯕꯌꯥꯟ ꯇꯧꯕꯤꯔꯤ꯫ ꯔꯃꯖꯥꯟꯒꯤ ꯑꯔꯣꯏꯕ ꯅꯨꯃꯤꯠ 10ꯅꯤꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯂꯨꯡꯒꯤ ꯆꯦꯠꯅ ꯀꯤꯁꯤꯜꯂꯝꯃꯤ, ꯑꯍꯤꯡ ꯆꯨꯞꯄ ꯇꯨꯝꯂꯝꯗꯦ, ꯑꯃꯁꯨꯡ ꯏꯃꯨꯡ ꯃꯅꯨꯡꯒꯤ ꯃꯤꯑꯣꯏꯁꯤꯡꯕꯨ ꯍꯧꯗꯣꯛꯂꯝꯃꯤ꯫ ꯍꯖꯔꯠ ꯏꯕꯅꯦ ꯑꯕ꯭ꯕꯥꯁ ꯔꯖꯤꯌꯜꯂꯥꯍꯨ ꯑꯟꯍꯨꯅ ꯍꯗꯤꯁ ꯑꯃ ꯕꯌꯥꯟ ꯇꯧꯕꯤꯔꯤ꯫ ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯑꯦꯇꯤꯀꯥꯐ ꯇꯧꯔꯤꯕ ꯃꯤꯑꯣꯏꯁꯤꯡ ꯒꯨꯅꯥꯗꯒꯤ ꯍꯤꯡꯂꯕꯅꯤ꯫ ꯇꯁꯦꯡꯅꯃꯛ ꯑꯐꯕ ꯑꯃꯜ ꯇꯧꯔꯤꯕ ꯃꯤꯑꯣꯏꯁꯤꯡꯅ ꯐꯪꯕ ꯅꯦꯀꯤ ꯑꯗꯨꯒ ꯃꯥꯟꯅꯅ ꯃꯉꯣꯟꯗꯁꯨ ꯄꯤꯕꯤꯒꯅꯤ, ꯃꯁꯖꯤꯗꯇ ꯑꯦꯇꯤꯀꯥꯐ ꯇꯧꯕꯒꯤ ꯃꯍꯩ ꯑꯣꯏꯅ꯫ ꯍꯗꯤꯁ ꯑꯁꯤꯗ ꯃꯔꯨ ꯑꯣꯏꯅ ꯀꯥꯟꯅꯕ ꯑꯅꯤꯈꯛ ꯇꯥꯛꯄꯤꯔꯤ꯫ ꯑꯍꯥꯟꯕꯗ, ꯑꯦꯇꯤꯀꯥꯐ ꯇꯧꯕꯅ ꯒꯨꯅꯥꯗꯒꯤ ꯍꯤꯡꯕꯅꯤ꯫ ꯑꯄꯥꯝꯕ ꯃꯤꯍꯧꯕꯅ ꯊꯜꯂꯕ ꯖꯒꯠ ꯑꯁꯤꯗ ꯏꯁꯥꯒꯤ ꯑꯋꯥꯠꯄꯅ ꯃꯔꯝ ꯑꯣꯏꯗꯨꯅ ꯊꯑꯣꯏꯅ ꯒꯨꯅꯥ ꯇꯧꯒꯦ ꯈꯜꯂꯨꯗ꯭ꯔꯕꯁꯨ, ꯃꯔꯛ ꯃꯔꯛꯇ ꯒꯨꯅꯥ ꯂꯪꯖꯩ꯫ ꯑꯁꯤꯒꯨꯝꯕ ꯕꯔꯀꯠ ꯆꯦꯜꯂꯕ ꯔꯝꯖꯥꯟ ꯊꯥ ꯑꯁꯤꯗ ꯒꯨꯅꯥ ꯇꯧꯕ ꯑꯁꯤ ꯌꯥꯝꯅ ꯑꯣꯛꯇꯕ ꯊꯕꯛꯅꯤ꯫ ꯑꯦꯇꯤꯀꯥꯐ ꯇꯧꯔꯕꯗꯤ ꯒꯨꯅꯥꯁꯤꯡ ꯑꯁꯤꯗꯒꯤ ꯍꯤꯡꯖꯩ꯫ ꯑꯅꯤꯁꯨꯕꯗ, ꯑꯦꯇꯤꯀꯥꯐ ꯇꯧꯕꯅ ꯑꯐꯕ ꯑꯃꯜꯁꯤꯡ, ꯖꯅꯥꯖꯥꯒꯤ ꯅꯃꯥꯖꯗ ꯌꯥꯎꯕ, ꯑꯅꯥꯕ ꯍꯪꯕ ꯆꯠꯄ ꯑꯁꯤꯅꯆꯤꯡꯕ ꯇꯧꯕ ꯉꯝꯗꯕꯗꯒꯤ ꯃꯁꯤꯒꯤ ꯐꯪꯒꯗꯕ ꯁꯋꯥꯕꯁꯤꯡ ꯐꯪꯂꯔꯣꯏ ꯍꯥꯏꯅ ꯈꯟꯕ ꯌꯥꯏ꯫ ꯑꯗꯨꯕꯨ ꯍꯗꯤꯁ ꯑꯁꯤꯒꯤ ꯃꯇꯨꯡ ꯏꯟꯅꯗꯤ ꯑꯁꯤꯒꯨꯝꯕ ꯑꯃꯜꯁꯤꯡ ꯑꯁꯤ ꯌꯥꯎꯔꯨꯗ꯭ꯔꯕꯁꯨ ꯁꯋꯥꯕ ꯐꯪꯍꯟꯕꯤꯒꯅꯤ꯫ ꯑꯜꯂꯥꯍꯨ ꯑꯛꯕꯔ! ꯑꯜꯂꯥꯍꯒꯤ ꯊꯧꯖꯥꯜ ꯀꯌꯥꯗ ꯆꯥꯎꯈ꯭ꯔꯕ! ꯏꯕꯥꯗꯠ ꯑꯃ ꯇꯧꯕꯗ 10ꯒꯤ ꯁꯋꯥꯕ ꯄꯤꯅꯕꯤ꯫ ꯇꯁꯦꯡꯅꯃꯛ ꯑꯜꯂꯥꯍꯒꯤ ꯊꯧꯖꯥꯜꯗꯤ ꯄꯤꯐꯝ ꯊꯤ꯫ ꯈꯖꯤꯛꯇꯪ ꯃꯥꯏ ꯑꯣꯟꯁꯤꯟꯕ ꯑꯃꯗꯤ ꯍꯥꯏꯖꯕꯗ ꯅꯣꯡ ꯆꯨꯕꯒꯨꯝ ꯍꯩꯊꯕꯤꯔꯛꯏ꯫ ꯇꯧꯏꯒꯨꯝꯕꯁꯨꯡ ꯗꯤꯟ ꯑꯁꯤꯒꯤ ꯃꯃꯜ ꯈꯪꯗꯕꯅ ꯑꯩꯈꯣꯏꯅ ꯃꯁꯤꯕꯨ ꯊꯧꯁꯥꯗ꯭ꯔꯤ꯫ ꯍꯖꯔꯠ ꯏꯕꯅꯦ ꯑꯕ꯭ꯕꯥꯁ ꯔꯖꯤꯌꯜꯂꯥꯍꯨ ꯑꯟꯍꯨꯅ ꯃꯁꯖꯤꯗ ꯅꯕꯤꯗ ꯑꯦꯇꯤꯀꯥꯐ ꯇꯧꯔꯤꯉꯩꯗ ꯅꯨꯄꯥ ꯑꯃ ꯂꯥꯛꯂꯝꯃꯤ꯫ ꯑꯗꯨꯒ ꯁꯂꯥꯝ ꯇꯧꯔꯒ ꯇꯨꯃꯤꯟꯅ ꯐꯝꯂꯝꯃꯤ꯫ ꯍꯖꯔꯠ ꯏꯕꯅꯦ ꯑꯕ꯭ꯕꯥꯁ ꯔꯖꯤꯌꯜꯂꯥꯍꯨ ꯑꯟꯍꯨꯅ ꯃꯉꯣꯟꯗ ꯍꯥꯏ, "ꯅꯍꯥꯛ ꯑꯋꯥꯕ ꯐꯤꯕꯝꯗꯨ ꯎꯏ꯫" ꯅꯨꯄꯥ ꯑꯗꯨꯅ ꯈꯨꯝꯂꯝꯃꯤ, "ꯍꯦ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯃꯇꯣꯟꯒꯤ ꯃꯆꯥ, ꯊꯥꯡꯒꯩꯃꯛ ꯁꯦꯡꯅ ꯑꯩ ꯋꯥꯏ꯫ ꯃꯔꯝꯗꯤ ꯀꯅꯥꯒꯨꯝꯕꯒꯤ ꯑꯩꯉꯣꯟꯗ ꯂꯟꯗꯣꯟ ꯈꯔ ꯂꯩ, ꯑꯗꯨꯒ ꯍꯨꯖꯨꯔ ꯁꯜꯂꯜꯂꯥꯍꯨ ꯑꯂꯩꯍꯤ ꯋꯁꯜꯂꯝꯒꯤ ꯀꯕꯔꯗ ꯏꯁꯥꯔꯥ ꯇꯧꯔꯒ ꯀꯁꯝ ꯆꯥꯗꯨꯅ ꯍꯥꯏ, ꯂꯟꯗꯣꯟ ꯑꯁꯤ ꯁꯤꯡꯗꯣꯛꯅꯕ ꯑꯩꯒꯤ ꯄꯥꯡꯒꯜ ꯂꯩꯇꯦ꯫" ꯍꯖꯔꯠ ꯏꯕꯅꯦ ꯑꯕ꯭ꯕꯥꯁ ꯔꯖꯤꯌꯜꯂꯥꯍꯨ ꯑꯟꯍꯨꯅ ꯍꯥꯏ, "ꯑꯩꯍꯥꯛ ꯃꯗꯨ ꯀꯣꯛꯊꯣꯛꯄꯤꯅꯕ ꯃꯉꯣꯟꯗ ꯍꯥꯏꯖꯧꯔꯥ?" ꯅꯨꯄꯥ ꯑꯗꯨꯅ ꯈꯨꯝꯂꯝꯃꯤ, "ꯅꯍꯥꯛꯅꯕꯨ ꯐꯒꯅꯤ ꯈꯜꯂꯕꯗꯤ ꯖꯦꯁꯥ ꯎꯄꯥꯏ ꯇꯧꯕꯤꯌꯨ꯫" ꯍꯖꯔꯠ ꯏꯕꯅꯦ ꯑꯕ꯭ꯕꯥꯁ ꯔꯖꯤꯌꯜꯂꯥꯍꯨ ꯑꯟꯍꯨꯅ ꯃꯁꯤ ꯇꯥꯔꯒ ꯈꯣꯡꯎꯞ ꯇꯣꯡꯁꯤꯟꯗꯨꯅ ꯃꯁꯖꯤꯗꯇꯒꯤ ꯃꯄꯥꯟ ꯊꯣꯛꯂꯛꯂꯝꯃꯤ꯫ ꯃꯁꯤ ꯎꯕꯗ ꯅꯨꯄꯥ ꯑꯗꯨꯅ ꯍꯪꯒꯠꯆꯩ, "ꯅꯍꯥꯛ ꯑꯦꯇꯤꯀꯥꯐ ꯇꯧꯔꯤ ꯍꯥꯏꯕ ꯀꯥꯎꯊꯣꯛꯄꯤꯔꯕ꯭ꯔꯥ?" ꯃꯤꯠꯇꯒꯤ ꯄꯤ ꯇꯥꯅ ꯇꯥꯅ ꯍꯖꯔꯠ ꯏꯕꯅꯦ ꯑꯕ꯭ꯕꯥꯁ ꯔꯖꯤꯌꯜꯂꯥꯍꯨ ꯑꯟꯍꯨꯅ ꯍꯥꯏꯔꯛꯂꯝꯃꯤ, "ꯀꯥꯎꯗꯦ꯫ ꯀꯕꯔ ꯑꯁꯤꯗ ꯂꯩꯈ꯭ꯔꯤꯕ ꯏꯀꯥꯏ ꯈꯨꯝꯅꯕꯒꯤ ꯃꯁꯛ ꯑꯣꯏꯔꯕ ꯍꯨꯖꯨꯔ ꯁꯜꯂꯜꯂꯥꯍꯨ ꯑꯂꯩꯍꯤ ꯋꯁꯜꯂꯝꯗꯒꯤ ꯋꯥꯍꯩꯁꯤꯡ ꯑꯁꯤ ꯑꯩꯅ ꯇꯥꯍꯧꯕ ꯏꯀꯨꯏ ꯀꯨꯏꯗ꯭ꯔꯤ꯫ ꯋꯥꯍꯩꯁꯤꯡ ꯑꯗꯨꯗꯤ, ꯀꯅꯥꯒꯨꯝꯕ ꯃꯨꯁꯜꯃꯥꯟ ꯚꯥꯏ ꯑꯃꯒꯤ ꯃꯇꯦꯡ ꯄꯥꯡꯅꯕ ꯍꯣꯠꯅꯕ ꯑꯁꯤ ꯆꯍꯤ 10 ꯑꯦꯇꯤꯀꯥꯐ ꯇꯧꯕꯗꯒꯤ ꯍꯦꯟꯅ ꯐꯩ꯫ ꯑꯗꯨꯒ ꯀꯅꯥꯒꯨꯝꯕꯅ ꯑꯜꯂꯥꯍꯅ ꯌꯥꯕꯤꯅꯅꯕꯒꯤꯗꯃꯛ ꯈꯟꯗꯨꯅ ꯅꯣꯡꯃ ꯑꯦꯇꯤꯀꯥꯐ ꯇꯧꯔꯕꯗꯤ, ꯑꯜꯂꯥꯍꯅ ꯃꯍꯥꯛꯄꯨ ꯖꯍꯟꯅꯝꯗꯒꯤ ꯈꯟꯗꯛ ꯑꯍꯨꯝ ꯂꯥꯞꯅꯍꯟꯕꯤꯒꯅꯤ꯫ ꯈꯟꯗꯛ ꯑꯃꯃꯝꯒꯤ ꯄꯥꯛ ꯆꯥꯎꯕꯗꯤ ꯖꯃꯤꯟ ꯑꯃꯁꯨꯡ ꯑꯥꯁꯃꯥꯟꯒꯤ ꯃꯔꯛꯇ ꯂꯩꯔꯤꯕ ꯑꯔꯥꯞꯄ ꯑꯁꯤꯗꯒꯤ ꯍꯦꯟꯒꯅꯤ꯫ ꯅꯣꯡꯃꯈꯛ ꯑꯦꯇꯤꯀꯥꯐ ꯇꯧꯕꯒꯤ ꯁꯋꯥꯕ ꯑꯁꯨꯛ ꯌꯥꯝꯅ ꯆꯥꯎꯏ ꯍꯥꯏꯅ ꯇꯥꯛꯄꯤꯔꯤ꯫ ꯑꯗꯨ ꯑꯣꯏꯔꯕꯗꯤ ꯆꯍꯤ 10ꯒꯤ ꯑꯦꯇꯤꯀꯥꯐ ꯁꯋꯥꯕ ꯀꯌꯥ ꯌꯥꯝꯅ ꯆꯥꯎꯔꯝꯒꯗꯒꯦ? ꯍꯗꯤꯁ ꯑꯁꯤꯗ ꯄꯣꯠꯂꯝ ꯑꯅꯤ ꯇꯥꯛꯄꯤꯔꯤ꯫ ꯑꯍꯥꯟꯕꯅ, ꯅꯣꯡꯃ ꯑꯦꯇꯤꯀꯥꯐ ꯇꯧꯕꯒꯤ ꯁꯋꯥꯕ, ꯑꯦꯇꯤꯀꯥꯐ ꯇꯧꯔꯤꯕ ꯃꯤ ꯑꯗꯨꯒ ꯖꯍꯟꯅꯝꯒ ꯈꯟꯗꯛ ꯑꯍꯨꯝ ꯂꯥꯞꯅꯍꯟꯕꯤꯒꯅꯤ, ꯑꯗꯨꯒ ꯈꯟꯗꯛ ꯑꯃꯃꯝꯒꯤ ꯄꯥꯛ ꯆꯥꯎꯕ ꯑꯁꯤ ꯖꯃꯤꯟ ꯑꯃꯁꯨꯡ ꯑꯥꯁꯃꯥꯟ ꯑꯅꯤꯒꯤ ꯂꯥꯞꯅꯔꯤꯕ ꯑꯁꯤꯗꯒꯤ ꯍꯦꯜꯂꯤ꯫ ꯅꯨꯃꯤꯠ ꯃꯁꯤꯡ ꯌꯥꯝꯅ ꯇꯧꯔꯤꯕ ꯃꯈꯩ ꯁꯋꯥꯕꯁꯨ ꯍꯦꯟꯅ ꯐꯪꯍꯟꯕꯤꯒꯅꯤ꯫ ꯍꯖꯔꯠ ꯑꯥꯂꯃꯥ ꯁ꯭ꯋꯥꯔꯅꯤꯅ ꯀꯁꯥꯐꯨꯜ ꯒꯨꯝꯃꯥꯗ ꯍꯗꯤꯁ ꯑꯃ ꯕꯌꯥꯟ ꯇꯧꯕꯤꯔꯤ꯫ ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏ, ꯀꯅꯥꯒꯨꯝꯕꯅ ꯔꯝꯖꯥꯟ ꯊꯥꯒꯤ ꯑꯔꯣꯏꯕ ꯅꯨꯃꯤꯠ 10ꯅꯤ ꯑꯁꯤꯗ ꯑꯦꯇꯤꯀꯥꯐ ꯇꯧꯔꯕꯗꯤ ꯍꯖ ꯑꯅꯤ ꯑꯃꯁꯨꯡ ꯎꯝꯔꯥ ꯑꯅꯤ ꯇꯧꯕꯒꯤ ꯁꯋꯥꯕ ꯐꯪꯍꯟꯕꯤꯒꯅꯤ꯫ ꯑꯗꯨꯒ ꯖꯃꯥꯠ ꯁꯣꯜꯂꯤꯕ ꯃꯁꯖꯤꯗꯇ ꯃꯒ꯭ꯔꯤꯕꯇꯒꯤ ꯏꯁꯥ ꯐꯥꯎꯕ ꯀꯅꯥꯒꯨꯝꯕ ꯑꯃꯠꯇꯒ ꯋꯥꯔꯤ ꯋꯥꯇꯥꯏ ꯁꯥꯗꯅ ꯅꯃꯥꯖ ꯑꯃꯗꯤ ꯀꯨꯔꯥꯟ ꯇꯤꯂꯥꯋꯠ ꯇꯧꯗꯨꯅ ꯑꯦꯇꯤꯀꯥꯐꯇ ꯂꯦꯜꯂꯕꯗꯤ ꯃꯍꯥꯛꯀꯤꯗꯃꯛ ꯑꯜꯂꯥꯍꯅ ꯖꯟꯅꯠꯇ ꯌꯨꯝ ꯑꯃ ꯁꯥꯕꯤꯒꯅꯤ꯫ ꯑꯅꯤꯁꯨꯕꯗ, ꯄꯟꯈ꯭ꯔꯤꯕ ꯑꯁꯤꯗꯒꯤ ꯍꯦꯟꯅ ꯃꯔꯨ ꯑꯣꯏꯕ ꯋꯥꯐꯝ ꯑꯃꯁꯨ ꯄꯟꯖꯔꯤ, ꯃꯗꯨꯗꯤ ꯃꯨꯁꯜꯃꯥꯟ ꯚꯥꯏ ꯑꯃꯒꯤ ꯃꯇꯦꯡ ꯄꯥꯡꯅꯕ ꯍꯣꯠꯅꯕ ꯑꯁꯤ ꯆꯍꯤ 10 ꯑꯦꯇꯤꯀꯥꯐ ꯇꯧꯕꯒꯤ ꯁꯋꯥꯕꯇꯒꯤ ꯍꯦꯜꯂꯤ ꯍꯥꯏꯅ ꯇꯥꯛꯄꯤꯔꯤ꯫ ꯃꯔꯝ ꯑꯁꯤꯗꯒꯤꯅꯤ ꯍꯖꯔꯠ ꯏꯕꯅꯦ ꯑꯕ꯭ꯕꯥꯁ ꯔꯖꯤꯌꯜꯂꯥꯍꯨ ꯑꯟꯍꯨꯅ ꯃꯍꯥꯛꯀꯤ ꯑꯦꯇꯤꯀꯥꯐ ꯑꯗꯨ ꯀꯥꯏꯊꯣꯛꯈ꯭ꯔꯤꯕ ꯑꯦꯇꯤꯀꯥꯐꯇꯤ ꯀꯖꯥ ꯁꯤꯡꯂꯕꯁꯨ ꯌꯥꯏ꯫ ꯃꯔꯝ ꯑꯁꯤꯅ ꯁꯨꯐꯤꯁꯤꯡꯅ ꯍꯥꯏꯅꯩ, ꯑꯋꯥꯕ ꯇꯥꯔꯕ ꯃꯤ ꯑꯃꯕꯨ ꯅꯨꯡꯁꯤꯕꯤꯕ ꯑꯗꯨꯒꯨꯝꯅ ꯑꯜꯂꯥꯍꯅ ꯄꯥꯝꯕ ꯑꯇꯣꯞꯄ ꯄꯣꯠ ꯂꯩꯇꯦ꯫ ꯃꯔꯝ ꯑꯁꯤꯗꯒꯤꯅꯤ ꯃꯖꯂꯨꯝ, ꯎꯄꯥꯏ ꯂꯩꯖꯗ꯭ꯔꯕ ꯃꯤꯒꯤ ꯕꯗꯗꯨꯋꯥ ꯀꯤꯌꯨ ꯍꯥꯏꯅ ꯍꯗꯤꯁ ꯀꯌꯥꯗ ꯇꯥꯛꯄꯤꯔꯝꯂꯤꯕ ꯑꯗꯨ꯫ ꯍꯨꯖꯨꯔ ꯁꯜꯂꯜꯂꯥꯍꯨ ꯑꯂꯩꯍꯤ ꯋꯁꯜꯂꯝꯅ ꯀꯅꯥꯒꯨꯝꯕ ꯃꯤ ꯑꯃꯕꯨ ꯍꯥꯀꯤꯝ ꯍꯥꯞꯄ ꯃꯇꯝꯗ ꯃꯖꯂꯨꯝꯒꯤ ꯕꯗꯗꯨꯑꯥꯗꯒꯤ ꯍꯤꯡꯅꯅꯕ ꯄꯥꯎꯇꯥꯛ ꯄꯤꯔꯝꯃꯤ꯫ ꯅꯨꯡꯁꯤꯔꯕ ꯏꯆꯤꯜ ꯏꯅꯥꯎꯁꯤꯡ, ꯉꯁꯤꯒꯤꯗꯤ ꯑꯁꯤ ꯐꯥꯎꯕꯗꯪ ꯈꯪꯃꯤꯟꯅꯁꯤ꯫ ꯃꯊꯪꯒꯤ ꯑꯅꯤꯁꯨꯕ ꯇꯥꯡꯀꯛꯇ ꯍꯗꯤꯁ ꯈꯔꯒ ꯑꯃꯨꯛ ꯄꯨꯟꯅ ꯈꯪꯃꯤꯟꯅꯁꯤ꯫ ꯑꯜꯂꯥꯍ ꯑꯃꯁꯨꯡ ꯃꯍꯥꯛꯀꯤ ꯅꯨꯡꯁꯤꯕ ꯔꯁꯨꯜ ꯁꯜꯂꯜꯂꯥꯍꯨ ꯑꯂꯩꯍꯤ ꯋꯁꯜꯂꯝꯒꯤ ꯑꯄꯥꯝꯕꯗ ꯄꯨꯟꯁꯤ ꯑꯁꯤ ꯂꯦꯟꯅꯕ ꯀꯟꯅ ꯍꯣꯠꯅꯃꯤꯟꯅꯁꯤ꯫